Hello ma'am, ꯑꯗꯣ ꯉꯁꯤꯁꯨ ꯚꯤꯗꯤꯑꯣ ꯑꯃ ꯑꯅꯧꯕ ꯑꯃ ꯄꯨꯗꯨꯅ ꯂꯥꯛꯆꯔꯦ. ꯑꯗꯣ ꯉꯁꯤꯒꯤꯁꯤꯗꯤ ꯉꯥ ꯃꯆꯥ ꯊꯣꯡꯗꯣꯏꯅꯦꯕꯀꯣ. ꯑꯗꯣ ꯃꯌꯥꯝ ꯌꯦꯡꯃꯤꯟꯅꯔꯁꯤ ꯀꯃꯥꯏ ꯇꯧꯕꯗꯣ. ꯑꯩꯈꯣꯏ ꯍꯧꯖꯤꯛ ꯍꯤꯟꯖꯥꯡ ꯁꯦꯝꯕ ꯍꯧꯔꯦ. ꯁꯦ ꯑꯂꯨꯒ ꯃꯨꯂꯥꯒ ꯐꯨꯜꯀꯣꯕꯤꯒ ꯇꯧꯔ ꯊꯣꯡꯗꯣꯏꯅꯤ. ꯁꯤꯗ ꯂꯩꯔꯦ ꯉꯥ ꯃꯆꯥꯁꯦ ꯊꯣꯡꯗꯣꯏꯅꯤ. ꯉꯥ ꯃꯆꯥꯁꯦ ꯊꯣꯡꯗꯣꯏꯅꯤ. ꯑꯗꯣ ꯃꯌꯥꯝ ꯀꯃꯥꯏꯅ ꯊꯣꯡꯕ ꯌꯦꯡꯃꯤꯟꯅꯁꯤ. ꯏꯆꯥꯅꯨꯄꯤ ꯇꯨꯝꯃꯦꯕꯀꯣ. ꯏꯆꯥꯅꯨꯄꯤ ꯇꯨꯝꯕꯗꯣ ꯃꯥ ꯇꯨꯝꯃꯤꯉꯩꯗ ꯊꯣꯡꯍꯧꯒꯦ ꯍꯥꯏꯅ ꯇꯧꯔꯤꯅꯤ. ꯆꯥꯛ ꯃꯥ ꯇꯨꯝꯃꯤ. ꯌꯥꯝ ꯅꯣꯡ ꯇꯞꯂꯤ ꯑꯗꯨꯝ ꯇꯥꯏꯌꯦꯕꯀꯣ. ꯅꯣꯡꯁꯦ ꯌꯥꯝ ꯇꯞꯅ ꯑꯗꯨꯝ ꯇꯥꯏ. ꯑꯗꯣ ꯌꯥꯝ ꯑꯣꯜꯂꯛꯀꯦꯗꯣ. ꯍꯧꯖꯤꯛꯄꯨꯗꯤ ꯍꯥꯡꯈꯔꯦ. ꯅꯣꯡꯊꯤ ꯌꯥꯝ ꯃꯪꯉꯦꯕꯀꯣ. ꯅꯣꯡꯊꯤ ꯌꯥꯝ ꯃꯪꯉꯤ. ꯑꯗꯣ ꯅꯣꯡꯁꯦ ꯆꯨꯒꯗꯕꯗꯤ ꯃꯥꯜꯂꯦ. ꯃꯌꯥꯝ ꯌꯦꯡꯉꯁꯤ. ꯑꯩ ꯍꯧꯖꯤꯛ ꯊꯥꯡꯒꯠꯂꯒꯦ. ꯆꯥꯔꯣꯏ. ꯀꯥꯏꯗ ꯆꯥꯅꯤ? ꯁꯤꯗ ꯆꯥꯗꯣꯏꯅꯤ. ꯑꯗꯣ ꯈꯔꯗꯤ ꯃꯝꯃꯦ. ꯑꯩꯈꯣꯏ ꯆꯥꯛꯈꯨꯝ ꯌꯥꯝ ꯃꯝꯃꯦ. ꯂꯥꯏꯠꯁꯦ ꯁꯣꯝꯗ ꯂꯩꯁꯟꯗꯅ ꯅꯨꯡꯉꯥꯏꯇꯔꯦ. ꯑꯗꯣ ꯃꯌꯥꯝ ꯌꯦꯡꯃꯤꯟꯅꯁꯤ ꯀꯃꯥꯏꯅ ꯊꯣꯡꯕꯗꯣ. ꯑꯩ ꯍꯧꯖꯤꯛ ꯊꯣꯡꯕ ꯍꯧꯔꯛꯑꯒꯦ. ꯑꯗꯨꯗꯤ nahal niya daw. Sila lang ito.
ꯌꯥꯗꯦꯗ ꯍꯩꯗꯣꯛꯈ꯭ꯔꯒ ꯊꯣꯛꯂꯛꯑꯣꯅ ꯆꯥꯕ ꯌꯥꯔꯔꯣꯏ 여기서 하빠게 지금 하루에가 할게요. 잠깐만. Hujung may HP. Misi. May si kamera lagi may HP nyo kayo. Aduga. Nga thakdoini. Aduni mayam ni kamay tawagige. Ado mayamna aigi channel se nubiduna like and subscribe tawbiramo. Ay chanipi hagare. Say Jadi yang tum hagura pham le. Bye bye. Masang mo sila wala si. Bye bye. Kiko taro se. Kiko taro. Haydi haydi. 제 hagura ga matanda pham na le dami. Agala, chisila. Agala, chisi. Cemai tadi biasa dum pai dan lay dami sih. Tum masuk kona tumme, jadi dum chat lay dong ay dum mar pai dan simja si jauh dari jadi matum mana. Agala, chisila. Agala. Ada sih bawa laptop. Agala. Ma, kamu kok na tummiya ni? Kamu kok tong na tummiya ni? Lato sih, mulut. Sisi lato ke? Sisi lah, aku. Ibu.
ꯁꯦ ꯏꯆꯥꯅꯨꯄꯤ ꯍꯧꯒꯠꯂꯦ ꯍꯧꯖꯤꯛ ꯂꯣꯏꯔꯦ ꯑꯩ ꯊꯕꯛ ꯁꯨꯕ ꯁꯥꯔꯔꯣꯏꯗꯕꯅꯤ ꯅꯤꯡꯉꯥꯏ ꯇꯧꯕꯗ ꯆꯥꯛ ꯀꯥꯝꯗꯣꯔꯦ ꯍꯧꯖꯤꯛ ꯆꯥꯛ ꯀꯥꯝꯍꯟꯒꯤꯒꯦ hꯧꯖꯤꯛ ꯍꯤꯟꯖꯥꯡ ꯁꯧꯔꯤ ꯍꯧꯒꯠꯂꯦ ꯐꯝꯃꯨꯁꯦ ꯃꯕꯣꯛꯇ ꯆꯠꯈ꯭ꯔꯦ ꯑꯕꯣꯛ ꯍꯥꯏꯗꯤ ꯑꯩꯈꯣꯏ ꯃꯃꯥꯅꯦꯕꯀꯣ ꯑꯩꯈꯣꯏ ꯃꯃꯥ ꯂꯥꯛꯏꯑꯕ ꯑꯗꯨꯒ ꯀꯩꯅꯣ ꯅꯍꯥꯟ ꯌꯨꯝꯁꯀꯩꯁ ꯅꯨꯃꯤꯠ ꯂꯥꯛꯏ ꯍꯌꯦꯡ ꯍꯟꯒꯅꯤ ꯃꯥꯁꯨ ꯑꯩꯈꯣꯏ ꯏꯅꯦꯝꯕꯣꯛꯇꯤ ꯂꯩꯇꯦ ꯃꯥ ꯕꯖꯥꯔꯗ ꯆꯠꯈꯤ ꯂꯥꯡꯉꯦ ꯅꯨꯡꯊꯤ ꯃꯪꯕꯁꯦ ꯇꯧꯔꯤꯖꯥꯠꯅꯤꯀꯣ ꯊꯜꯍꯧꯗꯣꯔꯦ ꯅꯪ ꯑꯝꯇꯪ ꯁꯠꯇꯣꯛꯅ ꯇꯧ ꯑꯗꯨꯝ ꯃꯥ ꯂꯦꯞꯍꯜꯂꯒ ꯑꯗꯨꯝ ꯁꯠꯇꯣꯛꯑꯣ ꯂꯦꯞꯍꯜꯂꯒ ꯁꯠꯇꯣꯛꯑ ꯑꯗꯨꯝ ꯍꯥꯞꯆꯜꯂꯣ ꯁꯦ ꯑꯩꯒꯤ ꯐꯤ ꯁꯥꯕꯗꯣ ꯂꯣꯏꯗ꯭ꯔꯤ ꯐꯤ ꯁꯥꯕ ꯉꯝꯗꯅ ꯂꯩꯔꯦ ꯑꯩꯁꯨ ꯑꯣꯂꯥꯡꯕꯅꯤꯅ ꯍꯧꯖꯤꯛ ꯑꯗꯨꯝ ꯍꯥꯏꯗꯤ ꯈꯔꯅꯤ ꯃꯃꯥꯡꯗ ꯑꯣꯂꯥꯡꯉꯝꯃꯤꯗꯅ ꯑꯩꯅ ꯑꯗꯨꯝ ꯐꯦꯟ ꯊꯥꯔꯒ ꯁꯥꯕꯅꯤ ꯉꯁꯤꯒꯤ ꯋꯦꯗꯔꯁꯤ ꯌꯦꯡꯉꯨꯁꯦ ꯅꯨꯡꯊꯤ ꯃꯪꯉꯤ ꯌꯦꯡꯉꯨ ꯀꯩ ꯍꯥꯏꯅꯣ hꯧꯖꯤꯛ ꯃꯤ ꯍꯥꯞꯄꯒ ꯉꯥꯁꯨ ꯍꯥꯞꯆꯤꯟꯈ꯭ꯔꯒꯦ ꯃꯍꯤꯁꯦ ꯈꯔ ꯍꯥꯞꯄꯤꯒꯦ ꯈꯤꯇꯪ ꯃꯨꯟ ꯐꯥꯠꯇ꯭ꯔꯤꯕꯀꯣ ꯂꯣꯏꯗꯅ ꯁꯠꯇꯣꯏꯅꯦ ꯍꯥ ꯁꯨꯇꯔꯒꯤꯗꯣ ꯀꯩꯀꯩ ꯁꯠꯇꯣꯏꯅꯣ ꯃꯣꯇꯣꯔꯁꯨ ꯄꯥꯜꯂꯤꯅꯦ ꯋꯥꯌꯥ ꯀꯩꯅꯣꯗ ꯑꯗꯨꯕꯨꯗꯤ ꯄꯥꯟꯁꯅꯨꯅꯦ ꯅꯪꯒꯤ ꯀꯩꯅꯣꯗꯨꯗ ꯃꯥꯒꯤ ꯂꯪ ꯀꯤꯁꯟꯕꯗꯣ ꯊꯛꯇꯣꯏ ꯅꯠꯇ꯭ꯔꯣ ꯃꯣꯏꯗꯨ ꯅꯥꯟꯊꯣꯔꯛꯏꯅꯦꯕ ꯃꯣꯇꯣꯔꯗꯨꯁꯨ ꯄꯥꯜꯂꯦꯕ ꯄꯥꯟꯁꯅꯨ ꯍꯧꯖꯤꯛ ꯃꯍꯤ ꯍꯥꯞꯄꯦ ꯑꯗꯨ ꯊꯨꯝ ꯊꯥꯛꯑꯒꯦ ꯀꯅꯤꯗ ꯉꯁꯤꯒꯤ ꯑꯣꯏꯅꯗꯤ ꯁꯤ ꯑꯗꯨꯝ ꯃꯍꯤ ꯁꯨꯔꯒ ꯂꯣꯏꯁꯤꯜꯂꯛ
ꯁ꯭ꯋꯥꯏꯗ ꯑꯗꯨꯝ ꯂꯣꯏꯁꯤꯟꯖꯔꯒꯦ ꯑꯗꯣ